ꯅꯪꯉꯣꯟꯗꯒꯤ ꯍꯦꯟꯕ ꯀꯅꯥꯝꯇ ꯂꯩꯇꯦ. ꯄꯨꯟꯁꯤꯒꯤ ꯑꯣꯏꯅ ꯅꯪꯕꯨꯗꯤ ꯊꯥꯗꯣꯛꯂꯔꯣꯏ. ꯃꯤꯀꯨꯞ ꯈꯨꯗꯤꯡ, ꯄꯨꯡꯖꯥ ꯈꯨꯗꯤꯡ ꯅꯪꯒꯤ ꯁꯛꯇꯝꯇꯅꯤ ꯎꯔꯤꯕ. ꯃꯁꯤꯒꯤ ꯋꯥꯍꯩꯁꯦ ꯅꯪꯅ ꯇꯠꯇꯅ ꯏꯐꯝꯗ ꯍꯥꯏꯔꯝꯕ ꯋꯥꯍꯩꯅꯤꯀꯣ. ꯍꯧꯖꯤꯛꯇꯤ ꯅꯪꯒꯤ ꯅꯐꯝꯗ ꯑꯩꯒꯤ ꯃꯇꯝ ꯁꯦꯀꯦꯟ ꯑꯃ ꯐꯥꯎꯕ ꯂꯩꯇ꯭ꯔꯦ. ꯅꯪꯒ ꯍꯥꯟꯅꯒꯨꯝ ꯋꯥꯔꯤ ꯁꯥꯅꯤꯡꯉꯦ. ꯅꯪꯒ ꯍꯔꯥꯎ ꯍꯔꯥꯎ ꯑꯣꯏꯅꯖꯔꯒ ꯂꯩꯕꯗꯣ ꯑꯩ ꯄꯥꯝꯃꯦ. ꯑꯗꯨꯕꯨ ꯑꯩꯅ ꯍꯥꯏꯅꯤꯡꯕ ꯀꯌꯥ ꯂꯩꯔꯕꯁꯨ ꯅꯪꯅ ꯑꯩꯉꯣꯟꯗ ꯂꯧꯕꯤꯔꯒ ꯊꯝꯕꯅꯤꯅ ꯀꯣꯜ ꯇꯧꯕꯗꯤ ꯆꯠꯇꯦ. ꯃꯦꯁꯦꯖ ꯊꯥꯅꯤꯡꯉꯕꯁꯨ ꯅꯪꯅ ꯊꯤꯅ ꯉꯥꯡꯉꯛꯀꯗ꯭ꯔꯥ ꯀꯤꯕꯅ ꯃꯦꯁꯦꯖꯁꯨ ꯊꯥꯕ ꯉꯝꯗꯦ. ꯅꯪꯒꯤ ꯊꯃꯣꯏꯗꯣ ꯌꯥꯝ ꯄꯥꯝꯃꯦ. ꯀꯥꯏꯅꯕꯗ ꯅꯣꯛꯄ ꯉꯝꯕ ꯊꯃꯣꯏ ꯑꯩꯒꯤꯁꯨ ꯑꯃꯇ ꯄꯤꯕꯤꯌꯨꯕ.